ꯇꯣꯃꯥꯜ ꯋꯥꯈꯜ ꯅꯨꯡꯉꯥꯏꯅ ꯃꯪꯒꯣꯜ ꯃꯁꯤ ꯑꯃꯗ ꯐꯤꯗꯥ ꯑꯃ ꯊꯥꯗꯨꯅ ꯐꯝꯂꯦ ꯍꯥꯏꯔꯒ ꯃꯥꯏꯃꯨꯕ ꯂꯥꯛꯄ ꯉꯥꯏꯔꯤ꯫ ꯁꯣꯝꯗꯅ ꯃꯥꯏꯃꯨꯕ ꯂꯩꯀꯥꯏ ꯑꯗꯨꯒꯤ ꯂꯝꯂꯣꯡ ꯑꯍꯨꯝ ꯐꯥꯡꯕꯗ ꯂꯦꯞ ꯋꯥꯈꯜ ꯀꯟꯅ ꯈꯜꯂꯤ꯫ ꯉꯁꯥꯏ ꯒꯨꯔꯨꯅ ꯍꯥꯏꯕ ꯃꯤꯡꯗꯨꯕꯨ ꯅꯤꯃꯥꯏ ꯍꯥꯏꯕꯒꯨꯝ ꯇꯧꯈꯤꯕꯅꯤ꯫ ꯆꯨꯝꯖꯥꯠꯂꯥ? ꯑꯩꯒꯤ ꯀꯣꯛꯁꯤꯅ ꯊꯤ ꯍꯥꯟꯕꯅꯦ, ꯍꯦꯛꯇ ꯀꯥꯎꯕ꯫ ꯑꯩꯕꯨ ꯒꯨꯔꯨꯒꯤ ꯃꯅꯥꯛ ꯆꯠꯂꯒ ꯑꯃꯨꯛ ꯍꯪꯉꯨꯁꯤꯔꯅꯦ? ꯑꯁ, ꯑꯃꯨꯛ ꯉꯥꯡꯂꯛꯀꯗꯕ ꯃꯥꯜꯂꯤꯗ꯫ ꯃꯥꯏꯃꯨꯕ ꯉꯥꯏꯍꯥꯛ ꯇꯨꯃꯤꯟꯅ ꯇꯣꯃꯥꯜꯅ ꯍꯥꯏꯔꯛꯈꯤꯕꯁꯤꯡꯗꯣ ꯅꯤꯡꯁꯤꯡꯅꯕ ꯍꯣꯠꯅꯔꯤ꯫ ꯅꯤꯃꯥꯏꯗꯤ ꯄꯟꯈꯤ, ꯑꯗꯨꯃꯗꯤ ꯑꯩꯁꯨ ꯅꯤꯡꯁꯤꯡꯏ꯫ ꯅꯤꯃꯥꯏꯒꯤ ꯃꯈꯥꯗꯨꯅꯤ ꯑꯩꯅ ꯅꯤꯡꯁꯤꯡꯕ ꯉꯝꯗ꯭ꯔꯤꯁꯤ꯫ ꯋꯥꯈꯜ ꯈꯜꯂꯒ ꯂꯩꯔꯗꯤ ꯅꯣꯡ ꯉꯥꯟꯈꯤꯕꯅ ꯍꯥꯟꯈ꯭ꯔꯦ꯫ ꯅꯍꯥꯟ ꯑꯩꯅ ꯍꯨꯔꯥꯟꯕ ꯆꯪꯉꯨꯕ ꯅꯤꯃꯥꯏ ꯍꯣꯏꯗ ꯍꯦꯛꯇ ꯆꯪꯂꯒ ꯀꯔꯤ ꯀꯔꯤꯅꯣ ꯈꯔ ꯍꯦꯛꯇ ꯍꯨꯔꯥꯜꯂꯒꯦ, ꯁꯤꯅ ꯐꯔꯅꯤ꯫ ꯃꯥꯏꯃꯨꯕ ꯋꯥꯈꯜꯁꯤ ꯈꯟꯅ ꯈꯟꯅ ꯅꯤꯃꯥꯏ ꯍꯣꯏꯒꯤ ꯃꯌꯨꯝ ꯇꯝꯅ ꯂꯥꯛꯏ꯫ ꯁꯨꯝ ꯂꯥꯛꯄꯅ ꯅꯤꯃꯥꯏꯒꯤ ꯃꯌꯨꯝꯁꯨ ꯌꯧꯔꯤ꯫ ꯃꯥꯏꯃꯨꯕ ꯌꯨꯝꯒꯤ ꯑꯀꯣꯏꯕꯗ ꯀꯣꯏꯆꯠ ꯆꯠꯇꯨꯅ ꯍꯨꯕ ꯌꯥꯕ ꯄꯣꯠ ꯀꯟꯅ ꯊꯤꯔꯤ꯫ ꯑꯁꯨꯝ ꯌꯦꯡꯂꯛꯄꯗ ꯂꯩꯕꯥꯛꯅ ꯁꯥꯕ ꯆꯐꯨ ꯈꯔ ꯃꯅꯤꯡꯒꯤ ꯐꯛꯂꯥꯡ ꯃꯌꯥꯗ ꯄꯩꯗꯨꯅ ꯂꯩꯔꯤꯕꯗꯨ ꯃꯥꯏꯃꯨꯕꯅ ꯎꯔꯤ꯫ ꯃꯥꯏꯃꯨꯕ ꯍꯔꯥꯎꯕꯅ ꯆꯐꯨꯁꯤꯡ ꯑꯗꯨꯒꯤ ꯃꯅꯥꯛ ꯆꯪꯁꯤꯟꯗꯨꯅ ꯃꯁꯥꯗꯨ ꯈꯔ ꯅꯣꯟꯊ ꯆꯐꯨꯁꯤꯡꯗꯨ ꯂꯧꯒꯦ ꯇꯧꯕꯒ, ꯇꯨꯡꯗꯒꯤ ꯈꯨꯠ ꯑꯃꯅ ꯃꯥꯒꯤ ꯅꯪꯒꯟꯗ ꯄꯣꯞ ꯄꯣꯞ ꯊꯥꯔꯛꯏ꯫ ꯃꯥꯏꯃꯨꯕ ꯃꯃꯤꯠ ꯃꯅꯥ ꯊꯥꯒꯠ ꯇꯨꯡ ꯑꯗꯣꯝꯗ ꯃꯃꯥꯏꯗꯨ ꯇꯞꯅ ꯂꯩꯊꯣꯔꯛꯏ꯫ ꯑꯗꯨꯕꯨ ꯀꯅꯥꯁꯨ ꯂꯩꯔꯝꯗꯦ꯫ ꯃꯥꯏꯃꯨꯕ ꯉꯛꯅ ꯃꯆꯤꯜꯗ ꯁꯣꯜꯂꯤ, "ꯑꯦ, ꯀꯅꯥꯁꯨ ꯂꯩꯇꯦꯅꯦ꯫ ꯍꯧꯖꯤꯛꯀꯤꯗꯨꯕꯨ ꯑꯩꯒꯤ ꯋꯥꯈꯜꯅꯔꯅꯦ?" ꯃꯥꯏꯃꯨꯕ ꯀꯅꯥꯁꯨ ꯂꯩꯔꯝꯗ꯭ꯔꯕꯗꯨꯗ ꯃꯥꯒꯤ ꯋꯥꯈꯜꯅꯅꯤ ꯈꯟ ꯃꯃꯥꯏꯗꯨ ꯑꯃꯨꯛ ꯂꯩꯁꯟ, ꯆꯐꯨꯁꯤꯡꯗꯨ ꯂꯧꯒꯦ ꯍꯥꯏꯗꯨꯅ ꯇꯧꯕꯒ ꯑꯃꯨꯛꯁꯨ ꯃꯥꯒꯤ ꯅꯪꯒꯟꯗ ꯍꯥꯟꯅꯗꯒꯤ ꯈꯔ ꯀꯜꯂꯞ ꯊꯥꯖꯤꯜꯂꯛꯏ꯫ ꯃꯥꯏꯃꯨꯕ ꯅꯥꯃꯟꯕꯅ ꯈꯪꯂꯥꯎ ꯂꯥꯎꯔꯛꯏ, "ꯍꯣꯏ ꯏꯃꯥ, ꯑꯩ ꯁꯤꯔꯦ! ꯀꯅꯥꯅꯣ? ꯅꯉꯛꯇꯣ ꯂꯩꯊꯦꯛꯂꯒ ꯍꯥꯠꯀꯦ! ꯀꯅꯥꯅꯣ ꯑꯩꯉꯣꯟꯗ ꯌꯦꯠꯂꯤꯁꯦ? ꯍꯥꯠꯇꯣꯛꯑꯣ ꯍꯥꯏꯕ꯭ꯔꯣ?" ꯃꯥꯏꯃꯨꯕ ꯍꯟꯗꯛꯁꯨ ꯑꯣꯟꯊꯣꯛꯇꯨꯅ ꯌꯦꯡꯂꯛꯄꯗ ꯀꯅꯥꯁꯨ ꯂꯩꯔꯝꯗꯕꯁꯤꯗ ꯃꯈꯣꯏ ꯃꯔꯤꯜ ꯊꯤꯠꯂꯤ꯫ ꯃꯃꯤꯠ ꯑꯔꯥꯎꯕꯗꯨ ꯁꯥꯡꯇꯣꯛꯂꯒ ꯁꯥꯎꯅ ꯍꯥꯏꯔꯛꯏ, "ꯃꯤꯀꯤ ꯊꯤ ꯀꯅꯥꯅꯣ? ꯊꯣꯛꯂꯛꯎ ꯂꯥꯎꯅꯦ! ꯂꯣꯠꯄꯅ ꯀꯥꯟꯅꯔꯣꯏ꯫ ꯚꯨꯠ ꯃꯥꯏꯃꯨꯕ ꯑꯩꯉꯣꯟꯗ ꯎꯁꯤꯠꯇꯕ ꯀꯥꯗꯤ ꯌꯥꯔꯣꯏ ꯍꯩ!" ꯁꯨꯝꯅ ꯀꯣꯏꯔꯥꯎ ꯂꯥꯎꯔꯤꯉꯩ ꯃꯥꯏꯃꯨꯕꯒꯤ ꯃꯅꯥꯛ ꯌꯥꯝꯅ ꯅꯛꯅ ꯅꯨꯄꯤ ꯑꯃꯒꯤ ꯈꯣꯟꯖꯦꯜꯅ ꯀꯔꯦꯝꯅꯅ ꯍꯥꯏꯔꯛꯏ, "ꯉꯁꯥꯏꯗꯒꯤ ꯅꯃꯥꯡꯗ ꯂꯦꯞꯂꯤꯕꯤ ꯑꯩꯁꯦ ꯎꯗꯈꯩ ꯑꯄꯪ ꯊꯧꯅꯥ ꯎꯠꯂꯒ ꯀꯣꯏꯔꯥꯎ ꯂꯥꯎꯔꯤꯕ ꯅꯪꯕꯨ ꯒꯙꯥꯅꯤ ꯍꯥꯏꯗꯅ ꯀꯅꯥꯗꯤ ꯍꯥꯏꯔꯨꯅꯤ?" ꯃꯥꯏꯃꯨꯕ ꯃꯃꯥꯏ ꯃꯃꯤꯠ ꯀꯣꯏꯔꯩ ꯂꯩꯗꯨꯅ ꯈꯣꯟꯖꯦꯜꯗꯨꯒꯤ ꯃꯥꯏꯀꯩ ꯊꯤꯔꯤ꯫ ꯅꯨꯄꯤꯗꯨꯅ ꯁꯥꯎꯅ ꯑꯃꯨꯛꯁꯨ ꯍꯥꯏꯔꯛꯏ, "ꯍꯩ ꯀꯥꯂꯤꯃꯨ, ꯑꯩ ꯁꯤꯗ ꯂꯩꯔꯦ, ꯅꯪꯒꯤ ꯅꯃꯥꯡꯗ꯫" ꯃꯥꯏꯃꯨꯕ ꯃꯥꯒꯤ ꯃꯃꯥꯡꯗ ꯌꯦꯡꯉꯤ, ꯀꯅꯥꯁꯨ ꯂꯩꯇꯦ꯫ ꯃꯊꯥ ꯁꯥꯅ ꯃꯀꯣꯛꯇ ꯍꯣꯠꯂꯒ ꯂꯩꯃꯥꯏꯗ ꯐꯝꯊꯔꯛꯄꯗ ꯈꯪꯄ꯭ꯔꯦꯛ ꯈꯪꯅ ꯆꯣꯡꯊꯣꯛꯂꯒ ꯈꯪꯂꯥꯎ ꯂꯥꯎꯔꯛꯏ, "ꯍꯣꯏ ꯏꯃꯥ, ꯑꯩ ꯁꯤꯔꯦ꯫ ꯅꯪꯗꯤ ꯀꯅꯥꯅꯣ?" ꯉꯥꯡꯕꯤ ꯄꯤꯛꯇ꯭ꯔꯨꯛ ꯍꯦꯛ ꯄꯤꯛꯈꯩ ꯃꯥꯏꯃꯨꯕꯒꯤ ꯃꯥꯡꯗ ꯂꯦꯞ ꯃꯈ꯭ꯋꯥꯡ ꯃꯦꯠꯂꯒ ꯁꯥꯎꯅ ꯈꯨꯝꯃꯛꯏ, "ꯑꯩ ꯉꯥꯡꯕꯤ, ꯚꯨꯠ ꯉꯥꯡꯕꯤ, ꯅꯪ ꯁꯤꯗ ꯍꯨꯔꯥꯟꯕ ꯂꯥꯛꯏ ꯅꯠꯇ꯭ꯔꯣ?" ꯃꯥꯏꯃꯨꯕ ꯉꯥꯡꯕꯤꯗ ꯎꯁꯤꯠꯇꯅ ꯌꯦꯡꯂꯒ ꯀꯔꯦꯝꯅꯅ ꯍꯥꯏꯔꯛꯏ, "ꯃꯥꯅꯤ, ꯅꯪ ꯀꯩꯗꯧꯒꯦ ꯍꯥꯏꯕꯅꯣ? ꯉꯁꯥꯏꯗꯒꯤ ꯑꯩꯉꯣꯟꯗ ꯌꯦꯠꯂꯤꯁꯤꯗꯤ ꯆꯥꯎ ꯍꯦꯟꯗꯕꯤ ꯅꯪ ꯑꯣꯏꯔꯦ꯫ ꯏꯄꯤꯛ ꯍꯦꯛ ꯄꯤꯛꯂꯗꯅ꯫ ꯆꯠꯊꯣꯛꯁꯦ, ꯑꯩ ꯊꯦꯡꯈ꯭ꯔꯅꯤ, ꯆꯐꯨꯁꯤꯡꯁꯦ ꯍꯣꯟꯅꯕ ꯑꯃꯨꯛ ꯇꯧꯒꯦ꯫" ꯃꯥꯏꯃꯨꯕ ꯊꯋꯥ ꯁꯥꯗ ꯉꯥꯡꯕꯤꯕꯨ ꯏꯟꯊꯣꯛꯂꯒ ꯆꯠꯄ ꯍꯧꯏ꯫ ꯉꯥꯡꯕꯤ ꯁꯥꯎꯅ ꯑꯃꯨꯛꯁꯨ ꯃꯥꯏꯃꯨꯕꯒꯤ ꯃꯥꯡꯗ ꯂꯦꯞ ꯍꯥꯏꯔꯛꯏ, "ꯑꯩ ꯌꯨꯝꯁꯤꯕꯨ ꯁꯪꯂꯤꯕ ꯚꯨꯠꯅꯤ꯫ ꯑꯩ ꯂꯩꯅ ꯂꯩꯅ ꯅꯪꯅ ꯄꯣꯠ ꯍꯦꯛꯇ ꯍꯨꯕ ꯌꯥꯕ꯭ꯔꯣ? ꯑꯩ ꯂꯩꯔꯤꯁꯦ ꯅꯪ ꯀꯩ ꯑꯣꯏꯅ ꯎꯒꯦ?" ꯃꯥꯏꯃꯨꯕ ꯀꯔꯦꯝꯅꯅ ꯃꯈꯨꯠꯀ ꯇꯝꯂꯒ ꯈꯨꯝꯃꯛꯏ, "ꯑꯩꯗꯤ ꯅꯪꯁꯦ ꯑꯩꯒꯤ ꯃꯤꯠꯇ ꯁꯤꯃꯨꯛ ꯆꯥꯎꯕ ꯍꯪꯉꯣꯏ ꯑꯣꯏꯅ ꯎꯏ ꯍꯥꯏꯖꯔꯤꯕ꯫" ꯉꯥꯡꯕꯤ ꯃꯈ꯭ꯋꯥꯡ ꯃꯦꯠꯂꯒ ꯃꯈ꯭ꯌꯥꯠꯀ ꯆꯤꯛꯂꯗꯅ ꯁꯥꯎꯅ ꯍꯥꯏꯔꯛꯏ, "ꯅꯪ ꯑꯩ ꯎꯁꯤꯠꯇ꯭ꯔꯦ?" ꯃꯥꯏꯃꯨꯕ ꯊꯋꯥ ꯁꯥꯗ ꯈꯨꯝꯃꯛꯏ, "ꯎꯁꯤꯠꯇꯦ꯫" ꯉꯥꯡꯕꯤ ꯄ꯭ꯔꯞ ꯄ꯭ꯔꯞ ꯆꯪꯁꯤꯟ, ꯏꯄꯤꯛ ꯄꯤꯛꯈꯩ ꯃꯥꯏꯃꯨꯕꯒꯤ ꯂꯦꯡꯕꯥꯟꯗ ꯐꯟ ꯂꯥꯎꯅ ꯍꯦꯛꯇ ꯆꯣꯡꯈꯠꯂꯒ ꯃꯀꯣꯛꯇꯨꯗ ꯃꯌꯥꯅ ꯆꯤꯛꯈꯠꯂꯤ꯫ ꯃꯥꯏꯃꯨꯕ ꯅꯥꯃꯟꯕꯅ ꯀꯣꯏꯔꯥꯎ ꯂꯥꯎꯔꯤ, "ꯍꯩ ꯆꯥꯎ ꯍꯦꯟꯗꯕꯤ, ꯚꯨꯠ ꯈꯣꯡꯅꯦꯝ, ꯊꯥꯗꯣꯛꯎ ꯅꯥꯏꯅꯦ, ꯅꯥꯏ ꯍꯥꯏꯕꯅꯦ꯫" ꯉꯥꯡꯕꯤ ꯃꯌꯥꯅ ꯆꯤꯛꯂꯝꯕꯗꯨ ꯇꯣꯛꯂꯒ ꯃꯈꯨꯠ ꯅꯥꯝꯃꯅ ꯃꯥꯏꯃꯨꯕꯗꯨ ꯉꯛꯊꯤ ꯆꯞꯂꯒ ꯃꯈꯨꯠ ꯅꯥꯝꯃ ꯑꯃꯅ ꯃꯀꯣꯛ ꯂꯋꯥꯏꯗ ꯃꯈꯨꯠꯅ ꯁꯨꯔꯒ ꯁꯥꯎꯅ ꯍꯥꯏꯔꯛꯏ, "ꯄꯤꯛꯆꯔꯕꯁꯨ ꯑꯩꯁꯦ ꯆꯝꯄ꯭ꯔꯥꯅꯤ꯫ ꯍꯧꯖꯤꯛꯇꯤ ꯑꯩꯒꯤ ꯏꯒꯨꯟ ꯈꯔ ꯈꯪꯂꯝꯂꯅꯤꯅꯦ ꯅꯪ꯫ ꯍꯧꯖꯤꯛꯁꯨ ꯑꯩꯕꯨ ꯀꯤꯗꯦ?" ꯃꯥꯏꯃꯨꯕ ꯅꯥꯃꯟꯕꯅ ꯀꯞꯂꯒ ꯈꯨꯝꯃꯛꯏ, "ꯀꯤꯌꯦ, ꯑꯩ ꯅꯪ ꯀꯤꯌꯦ, ꯑꯩ ꯐꯨꯔꯤꯠꯁꯦ ꯑꯃꯨꯛꯇ ꯊꯥꯗꯣꯛꯄꯤꯌꯨ꯫" ꯉꯥꯡꯕꯤꯅ, "ꯑꯗꯨꯗꯤ ꯃꯇꯨꯡ ꯃꯅꯥꯎ ꯍꯨꯔꯥꯟꯕ ꯊꯕꯛꯁꯦ ꯇꯧꯈꯤꯗ꯭ꯔꯥ?" ꯃꯥꯏꯃꯨꯕ ꯀꯞꯅ ꯀꯞꯅ ꯍꯥꯏꯔꯛꯏ, "ꯑꯩ ꯍꯨꯔꯥꯟꯖꯔꯔꯣꯏ, ꯑꯩꯕꯨ ꯑꯃꯨꯛꯇ ꯊꯥꯗꯣꯛꯄꯤꯌꯨ꯫" ꯉꯥꯡꯕꯤ ꯃꯥꯁꯨ ꯀꯔꯦꯝꯅꯅ ꯅꯣꯛꯂꯒ ꯈꯨꯝꯃꯛꯏ, "ꯁꯦꯡꯉꯕ꯭ꯔꯣ?" ꯃꯥꯏꯃꯨꯕ ꯀꯞꯄꯒꯤ ꯃꯅꯞꯀꯥꯗꯣ ꯊ꯭ꯔꯨꯠ ꯊ꯭ꯔꯨꯠ ꯂꯥꯎꯅ ꯆꯤꯡꯈꯠꯂꯒ ꯈꯨꯝꯃꯛꯏ, "ꯁꯦꯡꯉꯦ, ꯑꯩꯕꯨ ꯊꯥꯗꯣꯛꯄꯤꯌꯨ, ꯑꯩ ꯅꯥꯕꯅ ꯀꯩꯅꯣꯝ ꯇꯧꯔꯦ꯫" ꯉꯥꯡꯕꯤ ꯐꯨꯔꯝꯕꯗꯨ ꯂꯦꯞ ꯃꯈꯥꯗ ꯐꯜ ꯂꯥꯎꯅ ꯆꯣꯡꯊꯈꯤ꯫ ꯃꯥꯏꯃꯨꯕ ꯐꯤꯡ ꯐꯥꯏ ꯇꯧꯅ ꯊꯣꯡꯒꯥꯜꯂꯣꯝꯗ ꯈꯪꯆꯦꯟ ꯆꯦꯟꯊꯣꯛꯈꯤ꯫ ꯉꯥꯡꯕꯤ ꯂꯦꯞꯅ ꯂꯦꯞꯅ ꯃꯥꯏꯃꯨꯕ ꯇꯥꯅꯕ ꯀꯟꯅ ꯂꯥꯎꯔꯛꯏ, "ꯅꯪ ꯃꯇꯨꯡ ꯌꯨꯝꯁꯤꯗ ꯑꯃꯨꯛ ꯂꯥꯛꯂꯗꯤꯅꯦ, ꯅꯥꯇꯩ ꯀꯌꯥ ꯆꯥꯔꯣꯏ, ꯁꯤꯃ ꯈꯪꯖꯤꯜꯂꯨ꯫" ꯃꯥꯏꯃꯨꯕ ꯉꯥꯡꯕꯤꯅ ꯉꯥꯡꯕꯒꯗꯨ ꯇꯥꯔꯒ ꯃꯀꯣꯛ ꯂꯋꯥꯏꯗꯨ ꯅꯥꯟ ꯅꯥꯟꯗꯅ ꯁꯥꯎꯅꯤꯡꯅ ꯃꯆꯤꯟꯗ ꯃꯨꯔꯨꯝ ꯃꯨꯔꯨꯝ ꯁꯣꯜꯂꯤ, "ꯆꯥꯎ ꯍꯦꯟꯗꯕꯤ, ꯅꯪ ꯍꯌꯦꯡꯗꯤ ꯈꯪꯒꯅꯤ꯫ ꯉꯁꯤꯗꯤ ꯅꯪꯅ ꯉꯝꯂꯕꯁꯨ ꯍꯌꯦꯡꯗꯤ ꯑꯩꯅ ꯁꯣꯏꯗꯅ ꯉꯝꯒꯅꯤ꯫ ꯃꯁꯤ ꯃꯥꯏꯃꯨꯕ ꯑꯩꯒꯤ ꯋꯥꯁꯛꯅꯤ꯫" ꯃꯥꯏꯃꯨꯕ ꯉꯥꯡꯕꯤꯅ ꯐꯨꯔꯛꯄꯒꯤ ꯆꯩꯅꯥ ꯈꯥꯡꯅ ꯈꯥꯡꯅ ꯌꯥꯡꯗꯧ ꯂꯝꯕꯤꯗꯨꯗ ꯆꯠꯂꯤ꯫ ꯃꯥ ꯇꯣꯃꯥꯜꯒꯤ ꯃꯅꯥꯛꯇꯗꯤ ꯆꯪꯗ꯭ꯔꯦ, ꯃꯗꯨꯒꯤ ꯃꯍꯨꯠ ꯚꯨꯠ ꯃꯌꯥꯝꯒꯤ ꯂꯩꯐꯝ ꯑꯗꯣꯝꯗ ꯑꯣꯏꯅ ꯆꯠꯈ꯭ꯔꯦ꯫ ꯃꯇꯝꯅꯗꯤ ꯑꯁꯨꯝ ꯍꯧꯈꯤꯕꯅ ꯅꯣꯡꯁꯨ ꯄꯨꯡꯉꯥꯟ ꯉꯥꯜꯂꯛꯂꯤ꯫ ꯁꯛꯍꯦꯟꯕꯤ ꯍꯥꯟꯅꯒꯤ ꯃꯇꯧꯒꯨꯝ ꯉꯁꯤꯁꯨ ꯌꯥꯍꯧ ꯉꯟꯅ ꯍꯧꯏ꯫ ꯐꯃꯨꯡꯗꯒꯤ ꯀꯨꯝꯊ ꯃꯥꯡꯒꯣꯜ ꯑꯗꯣꯝꯗ ꯊꯣꯛꯂꯛꯄꯗ ꯃꯄꯥꯅ ꯃꯥꯡꯒꯣꯜ ꯃꯆꯤ ꯑꯃꯗ ꯇꯥꯁꯤꯜꯂꯒ ꯇꯨꯝꯃꯒ ꯂꯩꯔꯝꯕꯁꯤꯗ ꯁꯛꯍꯦꯟꯕꯤ ꯉꯛꯅ ꯃꯄꯥꯒꯤ ꯃꯅꯥꯛ ꯆꯪꯁꯤꯟ ꯃꯄꯥꯒꯤ ꯃꯁꯥ ꯅꯣꯝꯗꯨꯅ ꯍꯧꯗꯣꯔꯛꯏ, "ꯄꯥꯕ, ꯇꯥꯕ꯭ꯔꯣ? ꯇꯥꯕ꯭ꯔꯣ ꯄꯥꯕ?" ꯇꯣꯃꯥꯜ ꯃꯆꯥꯅꯨꯄꯤꯅ ꯍꯧꯗꯣꯔꯛꯄꯗꯨ ꯇꯥꯔꯗꯨꯅ ꯃꯥꯁꯨ ꯍꯧꯒꯠꯂꯛꯂꯤ꯫ ꯁꯛꯍꯦꯟꯕꯤ ꯃꯄꯥꯗ ꯑꯣꯟꯁꯟ ꯋꯥ ꯍꯪꯂꯛꯏ, "ꯀꯩꯒꯤꯅꯣ ꯄꯥꯕ, ꯏꯃꯨꯡꯗꯒ ꯇꯨꯝꯗꯈꯩ ꯃꯄꯥꯜꯁꯤꯗ ꯇꯨꯝꯂꯝꯂꯤꯕꯁꯤꯕꯣ?" ꯇꯣꯃꯥꯜ ꯚꯥꯞ ꯃꯦꯟ ꯑꯃ ꯇꯥꯗꯦ, ꯃꯁꯥꯗꯨ ꯏꯉꯥꯎ ꯉꯥꯎꯅ ꯃꯥꯅ ꯇꯨꯝꯂꯤꯕ ꯃꯐꯝ ꯑꯗꯨꯗ ꯐꯝꯅ ꯐꯝꯅ ꯀꯣꯏꯌꯦꯡ ꯌꯦꯡꯏ꯫ ꯃꯍꯥꯛ ꯏꯉꯛ ꯉꯛꯅ ꯃꯆꯥꯅꯨꯄꯤꯗ ꯑꯣꯟꯁꯟ ꯋꯥ ꯍꯪꯂꯛꯏ, "ꯏꯄꯥꯒꯤ ꯏꯕꯦꯝꯃ, ꯑꯩꯕꯨ ꯁꯤꯗ ꯇꯨꯝꯂꯝꯕ꯭ꯔꯥꯅꯦ?" ꯁꯛꯍꯦꯟꯕꯤꯅ, "ꯍꯣꯏ, ꯇꯨꯝꯐꯝ ꯂꯩꯇꯕꯗꯧꯅ ꯃꯥꯡꯒꯣꯟꯁꯤꯗ ꯇꯨꯝꯂꯝꯂꯤꯕꯁꯤꯕꯨ ꯄꯥꯕꯕꯨ ꯉꯥꯎꯔꯕ꯭ꯔꯥ ꯍꯥꯏꯕꯅꯤ꯫" ꯇꯣꯃꯥꯜ ꯍꯧꯖꯤꯛꯇꯗ ꯉꯔꯥꯡꯒꯤ ꯊꯧꯗꯣꯛꯁꯤꯡꯗꯨ ꯅꯤꯡꯁꯤꯡꯂꯛꯂꯤ꯫ ꯃꯥꯗꯤ ꯉꯔꯥꯡ ꯑꯍꯤꯡ ꯃꯩ ꯃꯨꯕ ꯉꯥꯏꯅ ꯉꯥꯏꯅ ꯃꯥꯡꯒꯣꯜꯁꯤꯗ ꯑꯗꯨꯝ ꯇꯨꯝꯗꯨꯅ ꯂꯩꯔꯝꯂꯤ꯫ ꯇꯣꯃꯥꯜ ꯃꯆꯥꯒꯤ ꯄꯥꯎꯈꯨꯝꯒ ꯄꯤꯗꯦ꯫ ꯐꯝꯂꯝꯕꯗꯒꯤ ꯍꯧꯒꯠ ꯁꯨꯃꯥꯡ ꯃꯅꯤꯡ ꯃꯌꯥ ꯀꯣꯏꯆꯠ ꯆꯠꯇꯨꯅ ꯄꯣꯠꯆꯩ ꯑꯍꯦꯟꯕ ꯂꯩꯕ꯭ꯔꯥ ꯌꯦꯡꯂꯤ꯫ ꯀꯔꯤꯁꯨ ꯂꯩꯕ ꯎꯗ꯭ꯔꯕꯁꯤꯗ ꯇꯣꯃꯥꯜ ꯁꯨꯃꯥꯡꯗ ꯃꯈ꯭ꯋꯥꯡ ꯃꯦꯠꯂꯤ ꯍꯥꯏꯔꯒ ꯂꯦꯞꯂꯒ ꯇꯨꯃꯤꯟꯅ ꯋꯥꯈꯜ ꯈꯜꯂꯤ꯫ ꯃꯥꯏꯃꯨꯕꯗꯨꯕꯨ ꯀꯔꯤꯃꯠꯇ ꯍꯨꯔꯥꯜꯂꯛꯇ꯭ꯔꯕ ꯖꯥꯠꯂꯅꯦ? ꯄꯣꯠ ꯑꯍꯦꯟꯕ ꯀꯔꯤꯁꯨ ꯂꯩꯕ ꯎꯗꯦꯗ꯫ ꯑꯩꯕꯨ ꯅꯠꯇꯦ, ꯃꯥꯕꯨ ꯀꯔꯤꯝꯇ ꯍꯦꯛ ꯍꯨꯔꯥꯟꯕ ꯉꯝꯗ꯭ꯔꯕ ꯖꯥꯠꯂꯥ? ꯃꯥꯡꯒꯣꯟꯗ ꯃꯄꯥꯒꯤ ꯃꯇꯧꯗꯨꯕꯨ ꯉꯛꯅ ꯌꯦꯡꯂꯤꯕꯤ ꯁꯛꯍꯦꯟꯕꯤꯁꯨ ꯃꯄꯥꯗ ꯇꯉꯛ ꯇꯉꯛ ꯌꯦꯡꯂꯒ ꯍꯥꯏꯔꯛꯏ, "ꯕꯥꯕꯥ, ꯅꯪ ꯀꯩꯗꯧꯔꯒꯦ?" ꯇꯣꯃꯥꯜ ꯃꯆꯥꯅꯨꯄꯤꯗ ꯅꯣꯛꯁꯤꯟꯅꯗꯨꯅ ꯈꯨꯝꯃꯛꯏ, "ꯀꯔꯤꯁꯨ ꯇꯧꯗꯦ, ꯏꯄꯥ ꯀꯔꯤꯁꯨ ꯇꯧꯗꯦꯀꯣ꯫ ꯅꯪ ꯊꯕꯛ ꯏꯪꯈꯥꯡ ꯂꯣꯏꯁꯤꯟꯗꯧꯕ ꯂꯣꯏꯁꯤꯟꯖꯔꯨꯔꯣ꯫" ꯁꯛꯍꯦꯟꯕꯤ ꯃꯤꯀꯨꯞ ꯈꯔ ꯃꯄꯥꯗ ꯌꯦꯡꯂꯝꯂꯕ ꯃꯇꯨꯡꯗ ꯃꯥꯁꯨ ꯏꯃꯨꯡꯒꯤ ꯊꯕꯛ ꯏꯪꯈꯥꯡ ꯂꯣꯏꯁꯤꯟꯈ꯭ꯔꯦ꯫ ꯇꯣꯃꯥꯜ ꯃꯥꯗꯤ ꯃꯊꯥ ꯁꯥꯅ ꯁꯨꯃꯥꯡꯗꯨꯗ ꯑꯗꯨꯝ ꯂꯦꯞꯍꯧꯔꯤ꯫ ꯁꯣꯝꯗꯅ ꯑꯌꯨꯛꯁꯤꯗ ꯈꯣꯝꯕꯒꯤ ꯃꯆꯦ ꯅꯤꯃꯥꯏꯒꯤꯅ ꯃꯆꯥꯅꯨꯄꯤ ꯑꯍꯟ ꯃꯌꯨꯝ ꯄꯥꯟꯈ꯭ꯔꯕꯤꯗꯣ ꯃꯄꯥꯝꯗ ꯂꯥꯛꯂꯒ ꯃꯃꯥ ꯃꯄꯥꯗ ꯀꯞꯅ ꯀꯞꯅ ꯋꯥꯀꯠꯂꯤ꯫ "ꯑꯩꯁꯦ ꯏꯆꯦꯒꯤ ꯄꯥꯞꯅꯔ ꯈꯪꯗ꯭ꯔꯦ꯫ ꯑꯩꯒꯤ ꯄꯨꯟꯁꯤꯁꯦ ꯅꯨꯡꯉꯥꯏꯅ ꯂꯩꯕ ꯁꯨꯡꯉꯝ ꯉꯝꯗ꯭ꯔꯦ꯫" ꯁꯥꯈꯤ ꯃꯆꯥꯅꯨꯄꯤꯕꯨ ꯊꯦꯝꯕꯤꯗꯨꯅ ꯍꯥꯏꯔꯛꯏ, "ꯇꯣꯛꯂꯣꯁꯦ, ꯍꯧꯈ꯭ꯔꯗꯤ ꯍꯧꯈ꯭ꯔꯦ꯫ ꯅꯪꯁꯨ ꯑꯋꯥꯕꯗꯣ ꯈꯔ ꯈꯥꯡꯕ ꯇꯝꯂꯣ ꯀꯩꯗꯧꯒꯦ, ꯏꯃꯥꯒꯤ ꯏꯕꯦꯝꯃ?" ꯇꯈꯦꯜꯂꯩ ꯀꯞꯅ ꯀꯞꯅ ꯏꯜꯂꯤꯕ ꯐꯤꯖꯤ ꯑꯗꯨ ꯈꯔ ꯇꯥꯈꯠꯂꯦ ꯍꯥꯏꯔ ꯃꯄꯨꯔꯣꯏꯕꯅ ꯐꯨꯕꯒꯤ ꯗꯥꯛꯐꯝꯁꯤꯡꯗꯨ ꯌꯦꯡꯍꯜꯂꯤ꯫ ꯁꯥꯈꯤ ꯏꯄꯥ ꯄꯥꯈꯠꯅ ꯃꯆꯥꯒꯤ ꯑꯁꯣꯛꯄꯗꯨ ꯃꯈꯨꯠꯅ ꯅꯥꯜꯂꯒ ꯀꯞꯂꯤ ꯀꯞꯂꯤ ꯍꯪꯉꯛꯏ, "ꯁꯤꯗꯤ ꯀꯅꯥꯅ ꯐꯨꯔꯤꯕꯅꯣ? ꯑꯁ, ꯆꯩꯐꯝ ꯃꯌꯥꯝꯁꯤꯗꯤ ꯗꯥꯛꯀꯤ ꯗꯥꯛ ꯉꯥꯛꯇ꯫ ꯍꯥꯏꯌꯨ ꯏꯃꯥꯗ, ꯁꯦꯡꯅ ꯍꯥꯏꯌꯨ, ꯏꯆꯥꯗ ꯀꯅꯥꯅ ꯐꯨꯔꯤꯕꯅꯣ?" ꯇꯈꯦꯠꯂꯩꯅ, "ꯏꯃꯥ, ꯁꯤꯗ ꯅꯠꯇꯦ, ꯏꯁꯥ ꯈꯨꯗꯤꯡꯃꯛ ꯗꯥꯛ ꯉꯥꯛꯇꯅꯤ꯫ ꯑꯩ ꯌꯥꯝ ꯋꯥꯔꯦ ꯏꯃꯥ꯫ ꯑꯩ ꯃꯥꯒꯤ ꯃꯅꯥꯛꯇ ꯑꯃꯨꯛ ꯍꯟꯅ ꯆꯠꯂꯔꯣꯏ꯫ ꯑꯩ ꯁꯤꯗ ꯁꯨꯝ ꯂꯩꯔꯒꯦ꯫" ꯁꯥꯈꯤꯅ ꯈꯨꯝꯒꯦ ꯇꯧꯕꯒ ꯅꯤꯃꯥꯏꯅ ꯐꯠ ꯈꯨꯝꯃꯛꯏ, "ꯏꯆꯥꯁꯤꯗꯤ ꯑꯗꯨꯛ ꯋꯥꯅ ꯂꯩꯗꯣꯏ ꯁꯔꯨꯛ ꯁꯤꯗ ꯅꯨꯡꯉꯥꯏꯅ ꯂꯩꯊꯣꯛꯎ꯫" ꯁꯥꯈꯤ ꯃꯄꯨꯔꯣꯏꯕꯗ ꯑꯣꯟꯁꯤꯟ ꯌꯥꯅꯤꯡꯗꯅ ꯍꯥꯏꯔꯛꯏ, "ꯀꯔꯤꯅꯣ ꯏꯕꯥ? ꯏꯆꯥꯁꯤꯕꯨ ꯃꯥꯡꯍꯜꯂꯁꯤ ꯍꯥꯏꯔꯤꯕ꯭ꯔꯣ?" ꯅꯤꯃꯥꯏꯅ, "ꯃꯃꯥ, ꯑꯩꯅ ꯍꯥꯏꯔꯤꯕꯁꯤꯅꯤ, ꯃꯁꯤꯗ ꯅꯪ ꯑꯍꯩ ꯑꯄꯥ ꯁꯥꯔꯛꯀꯅꯨ꯫" ꯁꯥꯈꯤ ꯃꯄꯨꯔꯣꯏꯕꯒꯤ ꯄꯥꯎꯈꯨꯝ ꯄꯤꯗ ꯃꯆꯥꯅꯨꯄꯤꯗ ꯑꯣꯟꯁꯤꯜꯂꯛꯏ꯫ "ꯏꯕꯦꯝꯃ, ꯅꯪ ꯋꯥꯈꯜ ꯃꯨꯟꯅꯗꯤ ꯈꯜꯍꯟꯅꯤꯡꯏ꯫ ꯂꯩꯀꯥꯏꯒꯤ ꯃꯤꯅꯣꯛ ꯃꯩꯁꯥ ꯍꯥꯏꯕ ꯑꯃꯁꯨ ꯂꯩꯕꯅꯤ꯫" ꯇꯈꯦꯜꯂꯩ ꯊꯋꯥ ꯁꯥꯗꯦ ꯐꯝꯂꯝꯕꯗꯒꯤ ꯍꯧꯒꯠ ꯏꯃꯨꯡꯗ ꯆꯪꯅ ꯆꯪꯅ ꯃꯃꯥꯒꯤ ꯄꯥꯎꯈꯨꯝ ꯄꯤꯔꯛꯏ꯫ "ꯏꯃꯥ, ꯂꯩꯀꯥꯏꯅꯅꯦ ꯑꯩꯅ ꯁꯤꯕꯗ ꯌꯥꯎꯒꯗꯕ ꯅꯠꯇꯦ꯫ ꯇꯥꯅꯤꯡꯗꯦ, ꯂꯩꯀꯥꯏꯒꯤ ꯋꯥꯒ ꯄꯨꯁꯜꯂꯛꯀꯅꯨ꯫ ꯃꯗꯨꯗ ꯐꯝꯂꯒ ꯋꯥꯈꯜ ꯄꯪꯈꯟꯗ ꯈꯟꯖꯤꯜꯂꯒ ꯂꯩꯗꯣꯏ ꯁꯔꯨꯛꯅꯦ, ꯆꯥꯛꯇꯨꯝ ꯊꯣꯡꯂꯨꯆꯣ, ꯑꯩ ꯆꯥꯛ ꯂꯥꯝꯕꯅ ꯂꯣꯏꯔꯦ꯫" ꯁꯤ ꯍꯥꯏꯔꯝ ꯇꯈꯦꯜꯂꯩ ꯏꯃꯨꯡꯗ ꯆꯪꯈ꯭ꯔꯦ꯫ ꯅꯤꯃꯥꯏ ꯃꯆꯥꯅꯨꯄꯤꯅ ꯍꯦꯛ ꯆꯪꯈꯤꯕꯒ ꯃꯥꯒꯤ ꯅꯨꯄꯤꯗ ꯑꯣꯟꯁꯤꯜꯂꯛꯏ꯫ "ꯃꯃꯥ, ꯅꯆꯥꯁꯦ ꯆꯥꯛ ꯂꯥꯝꯃꯤ ꯍꯥꯏꯁꯦ ꯇꯥꯔꯦꯗꯅ, ꯆꯥꯛꯇꯣ ꯄ꯭ꯔꯞ ꯄ꯭ꯔꯞ ꯑꯃꯨꯛꯇ ꯊꯣꯡꯕꯤꯔꯨꯆꯣ ꯆꯠꯂꯣ꯫ ꯑꯦꯟꯁꯥꯡ ꯀꯥꯗꯣ ꯑꯍꯥꯎꯕ ꯑꯣꯏꯅ ꯊꯣꯡꯉꯨꯀꯣ꯫ ꯅꯪꯅ ꯍꯦꯟꯅ ꯈꯪꯂꯤꯗꯨꯅꯤ, ꯅꯆꯥꯅꯨꯄꯤꯁꯦ ꯆꯥꯕ ꯌꯥꯝꯅ ꯄꯦꯠꯄꯅꯤ꯫" ꯅꯤꯃꯥꯏꯁꯨ ꯀꯔꯤ ꯀꯔꯤꯅꯣ ꯈꯔ ꯉꯥꯡꯂꯝꯂꯒ ꯊꯣꯡꯒꯥꯜꯂꯣꯝꯗ ꯊꯣꯛꯈ꯭ꯔꯦ꯫ ꯁꯥꯈꯤꯗꯤ ꯃꯊꯥ ꯁꯥꯅ ꯐꯝꯍꯧꯔꯤ꯫ ꯅꯨꯡꯊꯤꯜꯒꯤ ꯃꯇꯝ꯫ ꯁꯛꯍꯦꯟꯕꯤ ꯉꯥꯟꯕꯤ ꯍꯣꯏꯒꯤ ꯃꯥꯡꯒꯣꯟꯗ ꯐꯝꯂꯒ ꯍꯩꯅꯧ ꯀꯟꯅ ꯃꯦꯠꯂꯤ꯫ ꯋꯥꯔꯤ ꯁꯥꯅ ꯁꯥꯅ ꯃꯌꯥꯁꯨ ꯀꯟꯅ ꯍꯤꯒꯠꯂꯤ꯫ ꯇꯥꯟꯖꯥꯁꯤꯗ ꯉꯥꯟꯕꯤꯒꯤ ꯃꯃꯥꯁꯨ ꯏꯃꯨꯡꯗꯒꯤ ꯅꯨꯡꯊꯤꯜ ꯇꯨꯝꯂꯨꯕ ꯃꯥꯜꯂꯤ, ꯍꯀꯥꯝ ꯋꯥ ꯋꯥ ꯆꯜꯂꯒ ꯃꯥꯡꯒꯣꯜꯗ ꯊꯣꯛꯂꯛꯏ꯫ ꯁꯛꯍꯦꯟꯕꯤ ꯍꯔꯥꯎꯅ ꯁꯅꯥꯇꯣꯝꯕꯤꯕꯨ ꯀꯧꯁꯤꯜꯂꯛꯏ꯫ "ꯏꯃꯥꯕꯣꯛ, ꯇꯨꯝꯃꯨꯔꯤꯕ꯭ꯔꯣ? ꯍꯩꯅꯧ ꯃꯦꯠꯂꯤꯌꯦ, ꯆꯥꯁꯤ ꯂꯥꯛꯑꯣ꯫" ꯁꯅꯥꯇꯣꯝꯕꯤ ꯅꯣꯛꯂꯒ, "ꯍꯣꯏ, ꯍꯣꯏ, ꯍꯣꯏ꯫ ꯏꯃꯥꯕꯣꯛꯁꯦ ꯉꯁꯤꯗꯤ ꯅꯨꯡꯊꯤꯜ ꯇꯨꯝꯅꯤꯡꯃꯟꯗꯅ ꯉꯥꯏꯍꯥꯛ ꯇꯨꯝꯊꯣꯛꯂꯨꯔꯦ꯫ ꯇꯥꯟꯕꯨ ꯆꯥꯔꯦꯗ, ꯃꯤꯠ ꯅꯥ ꯁꯤꯡꯅꯕ ꯍꯩꯅꯧ ꯃꯦꯠꯄꯗꯣ ꯈꯔ ꯆꯥꯁꯤꯟꯒꯦ꯫" ꯉꯥꯟꯕꯤ ꯃꯃꯥꯗ ꯁꯨꯛꯂꯒ ꯍꯥꯏꯔꯛꯏ, "ꯏꯃꯥ, ꯅꯪ ꯑꯩꯅ ꯅꯨꯡꯊꯤꯜ ꯇꯨꯝꯒꯅꯨ ꯍꯥꯏꯕ ꯅꯠꯇ꯭ꯔꯣ?" ꯁꯅꯥꯇꯣꯝꯕꯤꯅ, "ꯍꯩꯃꯥ, ꯑꯩꯅ ꯅꯨꯡꯊꯤꯜ ꯇꯨꯝꯂꯒ ꯀꯩꯗꯧꯔꯒꯦ? ꯇꯨꯝꯅꯤꯡꯗꯅ ꯇꯨꯝꯂꯤꯅꯤ꯫ ꯇꯨꯝꯅꯤꯡꯗ꯭ꯔꯗꯤ ꯀꯔꯤꯁꯨ ꯇꯨꯝꯂꯣꯏꯅꯦ꯫ ꯅꯠꯇ꯭ꯔꯅꯦ, ꯁꯛꯍꯦꯟꯕꯤ?" ꯑꯔꯣꯏꯕꯒꯤ ꯋꯥꯗꯨ ꯁꯛꯍꯦꯟꯕꯤꯗ ꯑꯣꯟꯁꯤꯜꯂꯛꯂꯒ ꯍꯥꯏꯔꯛꯄꯅꯤ꯫ ꯁꯛꯍꯦꯟꯕꯤꯁꯨ ꯅꯣꯛꯂꯒ ꯈꯨꯝꯃꯛꯏ, "ꯃꯥꯅꯤ, ꯆꯨꯝꯃꯤ, ꯏꯃꯥꯕꯣꯛꯅ ꯍꯥꯏꯕ꯫" ꯉꯥꯟꯕꯤꯅ, "ꯍꯣ, ꯑꯩꯗ ꯇꯨꯃꯤꯟꯅ ꯂꯩꯖꯈ꯭ꯔꯒꯦ꯫" ꯁꯅꯥꯇꯣꯝꯕꯤꯅ ꯑꯃꯨꯛ, "ꯍꯣ, ꯍꯣ, ꯑꯗꯨꯅꯤꯗꯅ, ꯇꯨꯃꯤꯟꯅ ꯂꯩꯕꯅ ꯈ꯭ꯋꯥꯏꯗꯒꯤ ꯐꯔꯕꯅꯤ ꯍꯧꯖꯤꯛ ꯃꯇꯝꯗꯗꯤ꯫" ꯉꯥꯟꯕꯤ ꯇꯟꯗꯅ ꯈꯨꯝꯗ꯭ꯔꯦ꯫ ꯃꯈꯣꯏ ꯑꯍꯨꯝꯁꯨ ꯍꯩꯅꯧ ꯃꯦꯠꯄꯗꯨ ꯍꯥꯎꯅ ꯆꯥꯔꯤ꯫ ꯆꯥꯕ ꯇꯪꯈꯥꯏ ꯆꯜꯂꯛꯄ ꯁ꯭ꯋꯥꯏꯗ ꯁꯅꯥꯇꯣꯝꯕꯤ ꯃꯈꯣꯜ ꯍꯧꯕ ꯅꯝꯊꯤꯕ ꯅꯨꯡꯁꯤꯠ ꯑꯃ ꯃꯁꯥꯗꯒꯤ ꯊꯥꯗꯣꯔꯛꯏ꯫ ꯍꯩ ꯃꯦꯠꯄ ꯍꯥꯎꯅ ꯆꯥꯔꯝꯕ ꯑꯅꯤꯗꯨ ꯆꯥꯕ ꯈꯪꯂꯦꯞ ꯂꯦꯞꯄꯤ꯫ ꯃꯈꯨꯠ ꯑꯣꯏꯅ ꯃꯅꯥꯇꯣꯟꯁꯤꯡꯗꯨ ꯈꯪꯅꯦꯟ ꯅꯦꯜꯂꯤ꯫ ꯉꯥꯟꯕꯤ ꯃꯅꯥꯇꯣꯟ ꯃꯦꯟꯅ ꯃꯦꯟꯅ ꯃꯃꯥꯗ ꯑꯣꯟꯁꯤꯟ ꯁꯥꯎꯅ ꯍꯥꯏꯔꯛꯏ, "ꯏꯃꯥ, ꯆꯥꯔꯤ ꯊꯛꯏꯉꯩꯁꯤꯗ ꯑꯣꯟꯊꯣꯛꯅ ꯂꯨꯈꯤꯗ꯭ꯔꯦꯗꯀꯣ꯫" ꯁꯅꯥꯇꯣꯝꯕꯤ ꯊꯋꯥ ꯁꯥꯗ ꯍꯩ ꯃꯦꯠꯄꯗꯨ ꯆꯥꯈꯣꯝ ꯑꯃ ꯍꯨꯛꯂꯒ ꯁꯥꯏꯅ ꯁꯥꯏꯅ ꯈꯨꯝꯃꯛꯏ, "ꯀꯩꯅꯣ, ꯃꯣꯏ ꯊꯣꯛꯄꯕꯨ ꯀꯩꯗꯧꯔꯒꯦ? ꯅꯣꯏꯁꯨ ꯊꯣꯛꯂꯤꯗꯨꯅꯤ꯫ ꯆꯞ ꯃꯥꯟꯅꯩ꯫" ꯁꯛꯍꯦꯟꯕꯤ ꯅꯝꯊꯤꯕꯅ ꯀꯨꯏꯅ ꯐꯝꯕꯒ ꯉꯝꯗꯦ꯫ ꯍꯧꯒꯠꯂꯛꯂꯒ ꯆꯦꯠꯆꯠ ꯆꯠꯇꯨꯅ, "ꯉꯥꯟꯕꯤ, ꯁꯥꯎ ꯌꯥꯗꯦ꯫ ꯑꯩ ꯌꯨꯝꯗ ꯆꯠꯂꯒꯦ꯫ ꯑꯗꯨꯋꯥꯏꯗꯒ ꯀꯨꯏꯅ ꯂꯩꯔꯕꯗꯤ ꯑꯩ ꯁꯣꯔ ꯍꯣꯟꯕ ꯉꯝꯗꯅ ꯋꯥꯟꯊꯕ ꯇꯥꯔꯦ꯫ ꯆꯠꯂꯦꯀꯣ꯫" ꯉꯥꯟꯕꯤ ꯃꯅꯥꯇꯣꯟ ꯃꯦꯜꯂꯒ ꯃꯃꯥꯗ ꯁꯥꯎꯅ ꯍꯥꯏꯔꯛꯏ, "ꯐꯔꯝꯃꯅꯤꯅꯦ ꯁꯤ ꯑꯣꯏꯔꯕꯗꯤ꯫ ꯅꯊꯟꯇ ꯆꯥꯍꯧꯔꯣ ꯃꯅꯝ ꯃꯔꯛꯁꯤꯗꯒ꯫" ꯉꯥꯟꯕꯤꯁꯨ ꯐꯦꯠ ꯇꯧꯔꯝꯂꯒ ꯏꯃꯨꯡꯗ ꯆꯪꯈꯤ꯫ ꯁꯅꯥꯇꯣꯝꯕꯤ ꯍꯩ ꯆꯥꯅ ꯆꯥꯅ ꯃꯨꯔꯨꯝ ꯃꯨꯔꯨꯝ ꯃꯊꯟꯇ ꯁꯣꯜꯂꯤ꯫ "ꯍꯧꯖꯤꯛꯀꯤ ꯑꯩꯒꯤ ꯃꯣꯏꯗꯨꯕꯨ ꯀꯌꯥꯝ ꯅꯝꯊꯤꯖꯥꯠꯅꯣꯅꯦ?" ꯁꯤ ꯍꯥꯏ ꯃꯅꯥꯇꯣꯟꯗꯨꯅ ꯁꯨꯠ ꯁꯨꯠ ꯃꯅꯝ ꯅꯝꯃꯤ꯫ ꯁꯅꯥꯇꯣꯝꯕꯤꯅ, "ꯅꯝꯗꯦꯗ ꯀꯩꯁꯨ꯫ ꯃꯣꯏꯁꯤꯅ ꯈꯤꯠ ꯍꯦꯟꯖꯜꯂꯤ꯫" ꯁꯅꯥꯇꯣꯝꯕꯤ ꯃꯨꯔꯨꯝ ꯃꯨꯔꯨꯝ ꯁꯣꯟꯅ ꯁꯣꯟꯅ ꯃꯊꯟꯇ ꯍꯥꯎꯅ ꯆꯥꯔꯤ꯫ ꯅꯥꯀꯜ ꯑꯃꯔꯣꯝꯗꯅ ꯈꯣꯝꯕ ꯃꯃꯥꯒꯤ ꯃꯇꯨꯡ ꯀꯣꯏꯏꯟ ꯏꯟꯅꯗꯨꯅ ꯋꯥ ꯍꯥꯏꯔꯤ꯫ "ꯏꯃꯥ, ꯀꯣ ꯇꯧꯁꯦꯕ꯫" ꯁꯈꯤ ꯃꯆꯥꯅꯤꯄꯥꯗ ꯃꯃꯤꯠ ꯐꯩꯖꯩ ꯌꯦꯡꯂꯒ ꯍꯥꯏꯔꯛꯏ, "ꯏꯃꯥꯒꯤ ꯏꯕꯨꯡꯉꯣ, ꯍꯩꯔꯥꯡꯉꯤꯉꯩ ꯌꯨꯔꯥꯡ ꯁꯦꯠꯂꯛꯀꯅꯨꯗ꯫ ꯑꯩ ꯃꯊꯥ ꯌꯥꯝꯅ ꯁꯥꯔꯤ꯫" ꯈꯣꯝꯕꯅ, "ꯅꯠꯇꯦ, ꯑꯩꯅ ꯍꯥꯏꯔꯤꯕꯗꯨꯕꯨ ꯀꯔꯤ ꯀꯥꯏꯔꯒꯦ ꯍꯥꯏꯕꯅꯤ? ꯍꯌꯦꯡ ꯉꯥ ꯐꯥꯕ ꯃꯤꯒꯤ ꯁꯤꯡꯖꯨ ꯁꯨꯔꯒ ꯍꯩꯊꯥ ꯄꯣꯊꯥ ꯑꯣꯏꯅ ꯌꯦꯟꯁꯤ ꯍꯥꯏꯕꯁꯤꯕꯨ ꯀꯌꯥꯝ ꯀꯥꯏꯔꯒꯦ ꯍꯥꯏꯕꯅꯤ, ꯏꯃꯥ?" ꯁꯈꯤꯅ ꯑꯃꯨꯛ, "ꯅꯄꯥꯁꯤꯒꯤ ꯈꯨꯂꯤꯛꯁꯤꯒ ꯅꯪꯅ ꯍꯥꯏꯔꯤꯕ ꯋꯥꯗꯣ ꯀꯔꯤꯁꯨ ꯌꯥꯔꯛꯑꯣꯏꯅꯦ, ꯏꯃꯥꯒꯤ ꯏꯕꯨꯡꯉꯣ꯫ ꯑꯗꯨꯒꯤꯁꯨ ꯃꯊꯛꯇ ꯁꯤꯡꯖꯨꯒꯤ ꯃꯆꯜꯁꯤꯡꯗꯨ ꯌꯥꯝꯅ ꯇꯥꯡꯉꯤꯅꯦ꯫ ꯑꯗꯒꯤ ꯉꯥ ꯐꯥꯕ ꯌꯥꯎꯕ ꯂꯥꯛꯇꯣꯏꯁꯤꯡꯗꯣ ꯉꯥ ꯈꯔ ꯈꯔꯗꯤ ꯂꯣꯏꯅ ꯄꯨꯅꯈꯤꯗꯣꯏꯅꯤ꯫ ꯑꯗꯨꯅ ꯍꯩꯊꯥ ꯄꯣꯊꯥ ꯌꯦꯟꯗ꯭ꯔꯁꯨ ꯌꯥꯔꯅꯤꯅꯦ꯫" ꯈꯣꯝꯕ ꯁꯥꯎꯔꯞꯅ ꯍꯥꯏꯔꯤ, "ꯑꯁ, ꯇꯜꯂꯤꯍꯦ ꯅꯣꯏꯁꯤꯗꯤ꯫ ꯑꯩꯅ ꯍꯥꯏꯕ ꯋꯥ ꯑꯃꯠꯇ ꯉꯁꯤ ꯐꯥꯎꯕ ꯍꯔꯥꯎ ꯍꯔꯥꯎ ꯑꯃꯨꯛꯇ ꯌꯥꯗꯦ꯫" ꯈꯣꯝꯕ ꯁꯥꯎꯍꯨꯝ ꯅꯥꯏꯅ ꯃꯥꯒꯤ ꯀꯥꯗ ꯆꯪꯈꯤ꯫ ꯁꯥꯈꯤ ꯃꯆꯥ ꯅꯤꯄꯥꯅ ꯆꯪꯈꯤꯕꯗꯨ ꯌꯦꯡꯂꯒ ꯃꯆꯤꯜꯗ ꯁꯣꯜꯂꯤ꯫ "ꯃꯁꯤꯕꯨ ꯀꯅꯥ ꯂꯧꯕꯅꯣ ꯈꯪꯗꯦꯅꯦ꯫ ꯃꯤꯉꯣꯟꯗ ꯄꯤꯊꯣꯛꯄ ꯁꯔꯨꯛꯇ ꯑꯣꯏꯅ ꯍꯦꯛ ꯇꯧꯏ꯫ ꯃꯄꯥ ꯃꯆꯦꯠ ꯑꯃ ꯐꯥꯎꯕ ꯍꯦꯛ ꯂꯧꯗꯦ꯫" ꯃꯇꯝꯅꯗꯤ ꯑꯁꯨꯝ ꯍꯧꯈꯤꯕꯅ ꯅꯨꯡꯊꯤꯜꯒꯤ ꯃꯇꯝ ꯑꯃ ꯑꯣꯏꯔꯛꯂꯤ꯫ ꯇꯣꯃꯥꯜ ꯃꯆꯥꯅꯨꯄꯤ ꯇꯨꯝꯕ ꯉꯥꯏꯗꯨꯅ ꯂꯩ꯫ ꯇꯨꯝꯈ꯭ꯔꯦ ꯈꯪꯕꯒ ꯃꯄꯥꯜꯗ ꯊꯣꯛꯂꯛꯇꯨꯅ ꯉꯥꯏꯉꯝꯗꯅ ꯃꯥꯏꯃꯨꯕꯕꯨ ꯀꯧꯔꯛꯏ꯫ "ꯃꯥꯏꯃꯨꯕ! ꯑꯣ ꯃꯥꯏꯃꯨꯕꯧ! ꯑꯩꯅ ꯀꯧꯔꯤꯕꯁꯤ ꯇꯥꯔꯕꯗꯤ ꯅꯪ ꯌꯥꯝꯅ ꯊꯨꯅ ꯑꯩꯒꯤ ꯅꯥꯛꯇ ꯂꯥꯛꯎ꯫" ꯁꯣꯝꯗꯁꯨ ꯃꯥꯏꯃꯨꯕ ꯃꯃꯥꯟꯅꯕ ꯅꯥꯎꯁꯦꯛꯀ ꯋꯥ ꯈꯟꯅꯗꯨꯅ ꯂꯩꯔꯤꯉꯩ ꯃꯇꯝꯁꯤꯗꯅꯤ ꯇꯣꯃꯥꯜꯅ ꯀꯧꯔꯛꯂꯤꯕꯗꯨ꯫ ꯃꯥꯏꯃꯨꯕ ꯄꯥꯈꯠꯅ ꯅꯥꯎꯁꯦꯛꯇ ꯍꯥꯏꯔꯛꯏ, "ꯏꯇꯥꯎ, ꯑꯩ ꯒꯨꯔꯨꯅ ꯀꯧꯔꯛꯑꯦ꯫ ꯀꯝꯗꯧꯅꯤ? ꯑꯩ ꯁꯣꯏꯗꯅ ꯈꯣꯟꯊꯤ ꯆꯥꯔꯅꯤ꯫ ꯑꯁ, ꯑꯩ ꯄꯥꯈꯠꯄꯅ ꯌꯥꯗ꯭ꯔꯦ꯫" ꯅꯥꯎꯁꯦꯛ ꯃꯥꯏꯃꯨꯕꯗ ꯌꯦꯡ ꯍꯥꯏꯅꯤꯡꯗꯅ ꯈꯨꯝꯃꯛꯏ, "ꯆꯠꯂꯨꯔꯅꯨꯗ ꯉꯁꯤꯗꯤ, ꯍꯌꯦꯡ ꯑꯣꯏꯅ ꯆꯠꯂꯒ ꯉꯔꯥꯡꯒꯤ ꯊꯧꯗꯣꯛꯁꯤꯡꯗꯣ ꯂꯣꯏꯅ ꯇꯝꯂꯨ꯫ ꯑꯁ, ꯀꯔꯤꯁꯨ ꯉꯥꯡꯂꯣꯏꯗ꯫" ꯃꯥꯏꯃꯨꯕꯅ, "ꯑꯗꯨꯅ ꯐꯔꯗ꯭ꯔꯥ ꯏꯇꯥꯎ?" ꯅꯥꯎꯁꯦꯛ ꯃꯉꯛꯀ ꯅꯣꯝꯃꯒ ꯍꯥꯏꯔꯛꯏ, "ꯎꯝ꯫" ꯃꯥꯏꯃꯨꯕꯅ ꯑꯃꯨꯛ, "ꯑꯗꯣ ꯏꯇꯥꯎ, ꯑꯩꯅ ꯍꯥꯏꯕꯗꯣ ꯀꯝꯗꯧꯁꯦ ꯍꯥꯏꯅꯣ? ꯉꯔꯥꯡꯒꯤ ꯕꯨꯠ ꯆꯥꯎ ꯍꯦꯟꯗꯕꯤꯗꯣ ꯏꯕꯥꯅꯤ ꯆꯪꯂꯒ ꯑꯃꯨꯛꯇ ꯐꯨꯔꯨꯁꯤ ꯍꯥꯏꯕ?" ꯅꯥꯎꯁꯦꯛ ꯋꯥꯈꯜ ꯉꯥꯏꯍꯥꯛ ꯈꯜꯂꯒ ꯍꯥꯏꯔꯛꯏ, "ꯏꯇꯥꯎ, ꯅꯪꯒꯤꯗꯨꯕꯨ ꯍꯌꯦꯡ ꯑꯣꯏꯅ ꯆꯠꯄꯅ ꯐꯗꯧ ꯃꯥꯜꯂꯤ ꯑꯩꯒꯤ ꯋꯥꯈꯜꯗꯗꯤ꯫" ꯃꯥꯏꯃꯨꯕ ꯌꯥꯅꯤꯡꯗꯅ ꯈꯨꯝꯃꯛꯏ, "ꯏꯇꯥꯎ, ꯍꯌꯦꯡ ꯅꯠꯇ꯭ꯔꯁꯨ ꯉꯁꯤ ꯑꯗꯨꯝ ꯆꯠꯁꯦ, ꯀꯩꯗꯧꯔꯒꯦ?" ꯅꯥꯎꯁꯦꯛꯅ, "ꯉꯁꯤꯗꯤ ꯌꯥꯗꯦ, ꯑꯩ ꯃꯤꯅ ꯐꯨꯔꯛꯎ ꯍꯥꯏꯕ ꯂꯩ, ꯑꯗꯨꯅ ꯉꯁꯤꯒꯤꯗꯤ ꯆꯠꯂꯒꯨꯝꯁꯤ, ꯍꯌꯦꯡ ꯑꯣꯏꯅ ꯆꯠꯂꯁꯤ꯫" ꯃꯥꯏꯃꯨꯕꯅ ꯑꯃꯨꯛ, "ꯐꯔꯦ ꯏꯇꯥꯎ, ꯍꯌꯦꯡ ꯑꯣꯏꯅ ꯆꯠꯂꯁꯤ꯫ ꯃꯗꯨꯏ ꯚꯨꯠ ꯅꯨꯄꯤꯗꯣ ꯍꯌꯦꯡꯗꯤ ꯅꯨꯡꯉꯥꯏꯅꯤ꯫ ꯃꯥꯅ ꯉꯔꯥꯡ ꯑꯩꯕꯨ ꯇꯞ ꯇꯥꯅ ꯐꯨꯔꯛꯄꯒꯤ ꯂꯃꯟ ꯑꯩꯅ ꯁꯣꯏꯗꯅ ꯈꯨꯝꯒꯅꯤ꯫" ꯅꯥꯎꯁꯦꯛ ꯃꯥꯏꯃꯨꯕꯗ ꯆꯩꯍꯜꯂꯛꯏ, "ꯅꯪꯁꯨꯅꯤ, ꯑꯩꯅ ꯍꯨꯔꯥꯟꯕꯒꯤ ꯊꯕꯛꯇꯨ ꯇꯣꯛꯂꯣ, ꯆꯠꯂꯨꯔꯅꯨ ꯍꯥꯏꯕꯗꯨꯗꯤ ꯌꯥꯔꯝꯂꯕꯗꯤ ꯃꯤꯅ ꯀꯔꯤꯁꯨ ꯐꯨꯔꯛꯂꯝꯂꯣꯏ, ꯅꯠꯇ꯭ꯔꯥ?" ꯃꯥꯏꯃꯨꯕ ꯈꯨꯝꯗꯦ, ꯇꯨꯃꯤꯟ ꯂꯩ꯫ ꯅꯥꯎꯁꯦꯛ ꯑꯃꯨꯛꯁꯨ ꯃꯈꯥ ꯇꯥꯔꯛꯏ, "ꯅꯪꯗꯤ ꯆꯩ ꯌꯥꯝ ꯆꯥꯈꯤꯅꯤꯌꯦ, ꯑꯩꯅ ꯈꯪꯉꯤ꯫ ꯅꯣꯏ ꯒꯨꯔꯨ ꯍꯨꯔꯥꯟꯕꯗꯨꯅ ꯍꯥꯏꯕ ꯏꯜꯂꯤꯈꯩ ꯅꯪ ꯆꯩ ꯌꯥꯝ ꯆꯥꯈꯤꯅꯤ꯫" ꯃꯥꯏꯃꯨꯕ ꯍꯟꯗꯛꯃꯨꯛꯇꯤ ꯇꯞꯅ ꯈꯨꯝꯃꯛꯏ, "ꯌꯥꯔꯦꯕ ꯏꯇꯥꯎ, ꯒꯨꯔꯨꯗꯁꯨ ꯄꯪꯇꯥꯏ ꯇꯥꯏꯅꯕꯤꯅꯨ, ꯃꯥꯁꯨ ꯌꯥꯝꯅ ꯋꯥꯕꯗꯨꯗ ꯇꯧꯔꯤꯅꯤ꯫" ꯅꯥꯎꯁꯦꯛꯅ, "ꯍꯣꯏꯁꯦ, ꯍꯣꯏꯁꯦ, ꯅꯪꯕꯨꯗꯤ ꯅꯣꯏ ꯒꯨꯔꯨꯅꯕꯨ ꯍꯥꯏꯔꯕꯗꯤ ꯊꯤꯒꯤ ꯀꯣꯝ ꯀꯣꯠꯂꯨ ꯍꯥꯏꯔꯕꯁꯨ ꯀꯣꯠꯂꯒꯦꯗ ꯂꯩꯔꯕ ꯅꯠꯇ꯭ꯔꯣ?" ꯁꯤ ꯍꯥꯏ ꯅꯥꯎꯁꯦꯛ ꯃꯥꯏꯃꯨꯕꯗ ꯅꯣꯛꯁꯤꯜꯂꯤ꯫ ꯃꯥꯏꯃꯨꯕ ꯃꯥꯁꯨ ꯅꯥꯎꯁꯦꯛꯇ ꯃꯃꯤꯠ ꯐꯩꯖ ꯌꯦꯡꯉꯤ꯫ ꯁꯣꯝꯗꯅ ꯐꯅꯗꯤ ꯀꯨꯏꯁꯤꯜꯂꯛꯂꯤ ꯇꯣꯃꯥꯜꯅ ꯁꯨꯃꯥꯡꯗ ꯂꯦꯞ ꯃꯥꯏꯃꯨꯕꯕꯨ ꯀꯧꯔꯤꯕꯁꯤ꯫ ꯑꯗꯨꯕꯨ ꯃꯥꯅ ꯐꯅ ꯀꯧꯔꯕꯁꯨ ꯃꯥꯏꯃꯨꯕꯅ ꯂꯥꯛꯇ꯭ꯔꯕꯁꯤꯗ ꯇꯣꯃꯥꯜ ꯁꯧꯔꯥꯡꯅꯅ ꯏꯃꯨꯡꯗ ꯆꯪꯂꯦ ꯍꯥꯏꯔꯒ ꯃꯃꯥꯡ ꯊꯣꯡ ꯀꯥꯗꯣ ꯁꯥꯐꯨ ꯀꯟꯅ ꯂꯣꯟꯁꯤꯜꯂꯝꯂꯒ ꯃꯥꯒꯤ ꯀꯥꯗ ꯆꯪꯂꯛꯂꯒ ꯐꯃꯨꯡꯗ ꯃꯈꯣꯡ ꯌꯥꯟꯊꯗꯨꯅ ꯐꯝꯂꯒ ꯃꯆꯤꯜꯗ ꯁꯥꯎꯅ ꯁꯣꯜꯂꯤ꯫ "ꯅꯣꯡꯃꯇ ꯑꯩꯅ ꯀꯧꯕꯗ ꯑꯁꯨꯝꯅ ꯂꯥꯛꯇꯕ ꯌꯥꯎꯗꯦ꯫ ꯑꯗꯨꯒ ꯉꯁꯤꯅ ꯑꯩꯅ ꯍꯟꯖꯤꯟ ꯍꯟꯖꯤꯟ ꯀꯧꯔꯕ ꯐꯥꯎꯕ ꯃꯅꯥ ꯀꯟꯁꯤꯟ ꯂꯥꯛꯇꯕꯤꯒ ꯇꯧꯔꯗꯅ꯫ ꯑꯦꯍꯦ, ꯑꯩꯅ ꯂꯨꯅ ꯇꯧꯕꯁꯤꯗ ꯅꯪ ꯑꯩꯕꯨ ꯎꯁꯤꯠꯇꯦ, ꯏꯊꯛ ꯀꯥꯒꯦ ꯀꯥꯁꯨ ꯇꯧꯔꯗꯅ꯫ ꯇꯣꯃꯥꯜ ꯑꯩꯅ ꯌꯥꯅꯤ ꯈꯟꯕ꯭ꯔꯥ?" ꯇꯣꯃꯥꯜ ꯑꯍꯤꯡꯗ ꯇꯨꯝꯕ ꯌꯥꯗ ꯋꯥꯈꯜ ꯃꯣꯟ ꯃꯣꯟ ꯈꯜꯂꯒ ꯅꯣꯡ ꯉꯥꯟꯈꯤꯕ ꯈꯪꯍꯧꯗꯦ꯫ ꯑꯌꯨꯛ ꯉꯟꯅ ꯍꯧꯒꯠꯂꯦ ꯍꯥꯏꯔꯒ ꯇꯣꯃꯥꯜ ꯁꯨꯃꯥꯡ ꯊꯦꯂꯣꯡ ꯄꯨꯝꯕ ꯋꯥꯏ ꯁꯤꯠꯆꯤꯜꯂꯤ꯫ ꯉꯥꯏꯍꯥꯛ ꯂꯩꯕꯒ ꯁꯛꯍꯦꯟꯕꯤꯁꯨ ꯍꯧꯒꯠꯂꯛꯂꯤ꯫ ꯃꯥꯁꯨ ꯏꯃꯨꯡꯒꯤ ꯊꯕꯛ ꯏꯪꯈꯥꯡ ꯄꯨꯝꯕ ꯂꯣꯏꯁꯤꯜꯂꯝ ꯆꯥꯛꯈꯨꯝ ꯆꯪꯂꯒ ꯆꯥꯛ ꯊꯣꯡꯂꯤ꯫ ꯅꯥꯀꯜ ꯑꯃꯔꯣꯝꯗꯅ ꯁꯥꯐꯕ ꯑꯌꯨꯛꯁꯤꯗ ꯃꯄꯥꯅ ꯀꯟꯅ ꯉꯥꯡꯂꯤ꯫ "ꯅꯪ ꯍꯟꯗꯛꯇꯤꯅꯦ, ꯖꯥꯠ ꯖꯥꯠꯀꯤ ꯄꯥꯎ ꯌꯥꯝꯅ ꯇꯥꯏꯀꯣ꯫ ꯃꯗꯨ ꯏꯄꯥ ꯄꯥꯝꯗꯦ꯫" ꯁꯥꯐꯕ ꯃꯄꯥꯅ ꯉꯥꯡꯂꯤꯕꯁꯤꯡꯗꯣ ꯒ꯭ꯌꯥꯟ ꯇꯥꯗꯅ ꯈꯨꯝꯃꯛꯏ, "ꯑꯩꯅ ꯀꯩꯗꯧꯔꯒꯦ ꯄꯥꯕ?" ꯆꯟꯗ꯭ꯔꯅ, "ꯅꯪꯅ ꯈꯜꯂꯤꯕ ꯋꯥꯈꯜꯗꯣ ꯑꯣꯏꯔꯣꯏ꯫ ꯂꯥꯏꯔ ꯆꯨꯖꯠꯅꯕꯤ ꯅꯨꯄꯤꯗꯨꯅ ꯑꯩꯒꯤ ꯏꯃꯧ ꯑꯣꯏꯕ ꯑꯩ ꯄꯥꯝꯗꯦ꯫" ꯁꯥꯐꯕ ꯉꯛꯅ ꯍꯥꯏꯔꯛꯏ, "ꯀꯅꯥꯅꯣ ꯄꯥꯕ? ꯄꯥꯕꯅ ꯍꯥꯏꯔꯤꯕꯁꯤꯕꯨ ꯑꯩ ꯒ꯭ꯌꯥꯟ ꯇꯥꯕ ꯉꯝꯗ꯭ꯔꯦ꯫" ꯆꯟꯗ꯭ꯔꯅ ꯑꯃꯨꯛ, "ꯊꯪꯅꯕ ꯂꯩꯀꯥꯏꯁꯤꯗꯒꯤ ꯅꯨꯄꯤ ꯑꯃ ꯅꯪꯅ ꯍꯦꯛ ꯍꯦꯛ ꯂꯨꯝꯕ ꯂꯥꯛꯏ ꯍꯥꯏꯔꯤꯕꯁꯦ ꯃꯤꯅ ꯇꯝꯂꯛꯄꯗꯒꯤ ꯑꯩ ꯇꯥꯔꯕꯅꯤ꯫ ꯃꯗꯨ ꯇꯧꯅꯨꯀꯣ, ꯏꯄꯥ ꯄꯥꯝꯗꯦ꯫ ꯅꯨꯄꯤꯗꯨꯒꯤ ꯏꯃꯨꯡꯗꯣ ꯅꯥꯇꯩ ꯆꯥꯗꯦꯅꯤ꯫ ꯑꯗꯨꯅ ꯑꯩꯈꯣꯏꯒ ꯉꯥꯏꯁꯦꯟ ꯑꯣꯏꯕꯗ ꯃꯤꯃꯥꯡꯗ ꯆꯣꯞꯀꯅꯤ꯫" ꯁꯥꯐꯕ ꯍꯧꯖꯤꯛꯇꯗ ꯒ꯭ꯌꯥꯟ ꯇꯥꯔꯛꯂꯦ, ꯃꯄꯥꯅ ꯍꯥꯏꯔꯤꯕꯗꯨ ꯁꯛꯍꯦꯟꯕꯤꯅꯤ ꯍꯥꯏꯕ꯫ ꯃꯥ ꯈꯨꯝꯗꯦ, ꯃꯃꯥꯏꯗꯨ ꯇꯨꯃꯤꯟ ꯅꯣꯟꯊꯗꯨꯅ ꯂꯩ꯫ ꯃꯄꯥꯗ ꯍꯪꯒꯠꯅꯁꯨ ꯌꯦꯡꯗꯦ꯫ ꯆꯟꯗ꯭ꯔ ꯑꯃꯨꯛꯁꯨ ꯃꯈꯥ ꯇꯥꯔꯛꯏ, "ꯏꯄꯥꯅ ꯍꯥꯏꯔꯤꯕꯁꯦ ꯅꯪ ꯒ꯭ꯌꯥꯟ ꯇꯥꯕ ꯅꯠꯇ꯭ꯔꯣ?" ꯁꯥꯐꯕ ꯇꯞꯅ ꯃꯀꯣꯛ ꯅꯣꯝꯃꯤ, ꯈꯨꯝꯕꯗꯤ ꯈꯨꯝꯂꯛꯇꯦ꯫ ꯆꯟꯗ꯭ꯔ ꯃꯣꯃꯣꯟ ꯅꯣꯛꯂꯒ ꯍꯥꯏꯔꯛꯏ, "ꯑꯗꯨꯅꯤꯗꯅ ꯏꯆꯥꯁꯤꯗꯤ, ꯏꯄꯥꯅ ꯍꯥꯏꯕ ꯏꯟꯒꯗꯕꯅꯤ꯫ ꯏꯄꯥꯅ ꯅꯪꯒꯤ ꯐꯠꯇꯅꯕ ꯀꯔꯤꯁꯨ ꯇꯧꯒꯗꯕ ꯅꯠꯇꯦ꯫ ꯅꯪ ꯒ꯭ꯌꯥꯟ ꯇꯧꯀꯣ꯫ ꯂꯥꯏꯔꯕ ꯃꯈꯣꯏꯗꯤꯅꯦ, ꯃꯈꯣꯏꯒ ꯃꯥꯟꯅꯕ ꯃꯤꯒ ꯑꯗꯨꯝ ꯂꯣꯏꯅꯖꯅꯤ꯫ ꯅꯪꯒꯤꯁꯨ ꯏꯄꯥꯅ ꯃꯔꯟ ꯃꯊꯨꯝ ꯄꯥꯏꯕꯤ, ꯃꯁꯛ ꯃꯇꯧ ꯐꯖꯕꯤ ꯑꯃ ꯁꯣꯏꯗꯅ ꯊꯤꯒꯅꯤ꯫ ꯑꯁꯤꯒꯤꯗꯤ ꯅꯪ ꯀꯔꯤꯁꯨ ꯈꯟꯒꯅꯨꯀꯣ꯫ ꯋꯥꯈꯜ ꯅꯨꯡꯉꯥꯏꯅ ꯑꯗꯨꯝ ꯂꯩꯊꯣꯛꯎ ꯏꯆꯥꯁꯤꯗꯤ꯫" ꯁꯥꯐꯕ ꯃꯄꯥ ꯀꯤꯕꯅ ꯃꯣꯃꯣꯟ ꯅꯣꯛꯁꯤꯟꯅꯔꯒ ꯃꯉꯛꯇꯨ ꯅꯣꯝꯂꯒ ꯍꯣꯏ ꯃꯥꯏ ꯍꯥꯏꯗ ꯃꯥꯒꯤ ꯀꯥꯗ ꯇꯨꯃꯤꯟ ꯆꯪꯉꯛꯏ꯫ ꯃꯄꯥꯅ ꯐꯅ ꯍꯥꯏꯗꯨꯅꯁꯨ ꯃꯥ ꯁꯛꯍꯦꯟꯕꯤꯒꯤ ꯋꯥꯈꯜ ꯀꯥꯎꯊꯣꯛꯎ ꯍꯥꯏꯕꯗꯤ ꯉꯝꯗ꯭ꯔꯤ꯫ ꯁꯣꯝꯗꯅ ꯁꯛꯍꯦꯟꯕꯤ ꯆꯥꯛ ꯏꯁꯤꯡ ꯇꯣꯛꯂꯕ ꯃꯇꯨꯡꯗ ꯃꯄꯥꯜꯗ ꯊꯣꯔꯛꯂꯒ ꯃꯥꯡꯒꯣꯟꯗ ꯊꯨꯝꯃꯣꯛ ꯁꯥꯔꯤꯕ ꯃꯄꯥꯗ ꯑꯣꯟꯁꯤꯟ ꯍꯥꯏꯔꯛꯏ, "ꯕꯥꯕꯥ, ꯑꯩ ꯉꯥ ꯐꯥꯕ ꯆꯠꯂꯨꯒꯦ꯫" ꯇꯣꯃꯥꯜ ꯊꯨꯝꯃꯣꯛ ꯁꯥꯔꯝꯕꯗꯨ ꯂꯦꯞ ꯃꯆꯥꯅꯨꯄꯤꯗ ꯌꯦꯡꯂꯒ ꯄꯥꯎꯈꯨꯝ ꯄꯤꯔꯛꯏ, "ꯅꯨꯡꯁꯥ ꯌꯥꯝꯅ ꯁꯥꯏꯅꯦ, ꯅꯁꯥꯗꯨ ꯋꯥꯒꯅꯤ꯫ ꯀꯗꯥꯏꯗꯅꯣ ꯅꯪꯅ ꯉꯥ ꯐꯥꯔꯨꯗꯣꯏꯁꯤꯕꯣ? ꯋꯥꯅꯕꯅꯤꯀꯣ, ꯅꯪꯅ ꯆꯥꯅꯤꯡꯉꯒꯅ ꯏꯄꯥ ꯍꯣꯔꯦꯟ ꯂꯨ ꯀꯥꯏꯔꯨꯒꯦ꯫" ꯁꯛꯍꯦꯟꯕꯤꯅ, "ꯋꯥꯔꯣꯏꯌꯦ ꯄꯥꯕ, ꯇꯥ ꯈꯣꯝꯕ ꯍꯣꯏꯒꯤ ꯄꯥꯠꯇꯅꯤ ꯉꯥꯌꯣꯛ ꯐꯥꯝꯗꯣ, ꯃꯗꯨꯗꯒꯤ ꯃꯌꯥꯝ ꯐꯥꯗꯣꯏ ꯖꯥꯠꯅꯤ꯫" ꯇꯣꯃꯥꯜꯅ ꯑꯃꯨꯛ, "ꯈꯣꯝꯕ ꯍꯥꯏꯗꯤ ꯅꯤꯃꯥꯏꯒꯤ ꯃꯆꯥꯗꯨꯔꯥ?" ꯁꯛꯍꯦꯟꯕꯤꯅ, "ꯍꯣꯏ ꯄꯥꯕ꯫" ꯇꯣꯃꯥꯜ ꯐꯝꯂꯝꯕꯗꯒꯤ ꯍꯧꯒꯠ ꯃꯆꯥꯒꯤ ꯅꯥꯛꯇ ꯆꯪꯁꯤꯜꯂꯛꯂꯒ ꯃꯤ ꯇꯥꯈꯤꯅꯤ ꯃꯇꯥꯒꯨꯝ ꯇꯞꯅ ꯍꯥꯏꯔꯛꯏ, "ꯑꯗꯨꯅꯤꯗꯅ, ꯅꯪ ꯍꯣꯔꯦꯟꯗꯤꯅꯦ ꯉꯥ ꯑꯆꯧꯕꯁꯤꯡꯗꯣ ꯐꯤꯖꯤꯗꯔ ꯀꯔꯤꯅꯣ ꯈꯔ ꯌꯦꯞꯂꯒ ꯄꯨꯔꯛꯎ꯫" ꯁꯛꯍꯦꯟꯕꯤ ꯃꯄꯥꯗ ꯈꯪꯂꯥꯎ ꯂꯥꯎꯔꯛꯏ, "ꯆꯠꯊꯣꯗ ꯄꯥꯕ, ꯅꯥꯇꯩ ꯆꯥꯗꯕ ꯑꯗꯨꯒꯨꯝꯕ ꯊꯕꯛꯇꯣ ꯑꯩ ꯍꯩꯅꯗꯦꯀꯣ꯫ ꯍꯣꯔꯦꯟ ꯉꯥ ꯐꯥꯕ ꯌꯥꯎꯕꯒꯤ ꯉꯥ ꯁꯔꯨꯛ ꯑꯗꯨꯝ ꯄꯤꯔꯛꯇꯧ ꯂꯩꯔꯕꯗꯨꯗ꯫" ꯇꯣꯃꯥꯜ, "ꯄꯪꯒꯅꯨꯅꯦ ꯅꯪꯕꯣ, ꯃꯗꯨꯒꯤ ꯑꯍꯟꯗꯣ ꯌꯥꯝꯅ ꯂꯤꯛꯄꯅꯤ꯫ ꯃꯥꯅ ꯍꯣꯔꯦꯟ ꯄꯤꯔꯛꯇꯣꯏ ꯉꯥꯗꯣ ꯉꯥꯁꯥꯡꯒꯨꯝꯕꯅꯤ, ꯑꯆꯧꯕꯗꯤ ꯀꯔꯤꯁꯨ ꯄꯤꯔꯛꯇꯧ ꯅꯠꯇꯦ꯫ ꯑꯗꯨꯅꯅꯦ, ꯏꯄꯥꯅ ꯍꯥꯏꯁꯤ ꯇꯧ꯫" ꯁꯛꯍꯦꯟꯕꯤ ꯃꯄꯥꯒꯤ ꯋꯥꯗꯨ ꯇꯥꯅꯤꯡꯗ꯭ꯔꯗꯨꯅ ꯋꯥꯗꯨ ꯁꯝꯖꯤꯜꯂꯛꯏ꯫ "ꯍꯣꯏꯁꯦ, ꯍꯣꯏꯁꯦ, ꯃꯑꯣꯡ ꯌꯦꯡꯒꯦ꯫ ꯍꯧꯖꯤꯛꯀꯤꯗꯤ ꯑꯩ ꯊꯦꯡꯈ꯭ꯔꯦ, ꯆꯠꯂꯒꯦ꯫ ꯉꯥꯟꯕꯤꯁꯨ ꯉꯥꯏꯔꯝꯂꯅꯤ꯫" ꯁꯛꯍꯦꯟꯕꯤ ꯃꯄꯥꯒꯤ ꯄꯥꯎꯈꯨꯝ ꯉꯥꯏꯔꯝꯗꯦ, ꯊꯣꯡꯒꯥꯜꯂꯣꯝꯗ ꯊꯣꯛꯂꯛꯏ꯫ ꯇꯣꯃꯥꯜ ꯃꯥꯁꯨ ꯃꯥꯡꯒꯣꯜ ꯃꯁꯤꯗ ꯂꯦꯞ ꯃꯆꯥꯅꯨꯄꯤ ꯇꯥꯅꯕ ꯂꯥꯎꯔꯛꯏ꯫ "ꯅꯪ ꯏꯄꯥꯅ ꯍꯥꯏꯕꯗꯣ ꯀꯥꯎꯕ ꯌꯥꯗꯦꯀꯣ꯫ ꯐꯤꯖꯤꯗ, ꯐꯤꯖꯤꯗ, ꯁꯠ ꯈꯪꯉꯦꯗꯅ?"